ꯍꯥꯏꯋꯦꯗ ꯏꯂꯤꯒꯦꯜ ꯇꯦꯛꯁ ꯈꯛꯇ ꯅꯠꯇꯅ ꯆꯦꯛ ꯄꯣꯁꯠꯁꯤꯡꯗꯁꯨ ꯁꯦꯜ ꯂꯧꯕꯅ ꯗ꯭ꯔꯥꯏꯚꯔꯁꯤꯡ ꯈꯝ ꯊꯦꯡꯅ ꯋꯥꯍꯜꯂꯦ꯫ ꯃꯅꯤꯄꯨꯔꯒꯤ ꯊꯋꯥꯏ ꯂꯝꯕꯤ ꯑꯣꯏꯔꯤꯕ ꯍꯥꯏꯋꯦꯁꯤꯡꯗ ꯆꯠꯊꯣꯛ ꯆꯠꯁꯤꯟ ꯇꯧꯔꯤꯕ ꯒꯥꯔꯤꯁꯤꯡꯗꯒꯤ ꯂꯣꯅ ꯌꯥꯗꯕ ꯃꯑꯣꯡꯗ ꯅꯝꯐꯨꯗ ꯇꯦꯛꯁ ꯂꯧꯕꯒꯤ ꯊꯕꯛ ꯑꯃꯁꯨꯡ ꯁꯦꯀ꯭ꯌꯨꯔꯤꯇꯤꯒꯤ ꯆꯦꯛ ꯄꯣꯁꯠꯁꯤꯡꯗꯁꯨ ꯅꯝꯗꯨꯅ ꯁꯦꯜ ꯂꯧꯕꯒꯤ ꯊꯕꯛ ꯑꯁꯤ ꯀꯣꯛꯍꯟꯕ ꯉꯝꯗ꯭ꯔꯕ ꯀꯨꯝ ꯂꯥꯏꯅꯥꯒꯨꯝꯅ ꯍꯧꯖꯤꯛꯁꯨ ꯃꯈꯥ ꯇꯥꯅ ꯆꯠꯊꯔꯛꯄꯗꯒꯤ ꯍꯥꯏꯋꯦꯁꯤꯡ ꯑꯁꯤꯗ ꯆꯠꯊꯣꯛ ꯆꯠꯁꯤꯟ ꯇꯧꯔꯤꯕ ꯗ꯭ꯔꯥꯏꯚꯔꯁꯤꯡ ꯑꯋꯥꯕ ꯆꯩꯊꯦꯡ ꯅꯪꯍꯜꯂꯦ꯫ ꯑꯣꯖꯥ, ꯃꯁꯤ ꯑꯩꯈꯣꯏꯒꯤ ꯅꯦꯁꯅꯦꯜ ꯍꯥꯏꯋꯦ ꯑꯦꯛꯁꯦ ꯂꯩ ꯂꯩꯅ ꯁꯤꯒꯨꯝꯕ ꯊꯕꯛ ꯆꯠꯊꯕꯁꯤ ꯁꯤ ꯑꯣꯖꯥ, ꯀꯩ ꯊꯝꯕꯤꯅꯤꯡꯉꯤ ꯑꯣꯖꯥꯒꯤ ꯃꯣꯠꯇ? ꯁꯤ ꯃꯇꯥꯡꯗꯀꯣ, ꯏꯁꯥꯗ ꯊꯣꯛꯄ ꯊꯧꯗꯣꯛ ꯑꯃꯅꯤ ꯍꯥꯏꯒꯦꯕꯀꯣ꯫ ꯑꯃꯅ ꯀꯩꯅꯣ ꯀꯥꯟꯗ ꯑꯩꯈꯣꯏ ꯍꯧꯖꯤꯛ ꯀꯩꯅꯣꯗꯒꯤ, ꯀꯩꯅꯣꯗ, ꯀꯩꯅꯣꯁꯦ, ꯑꯩꯈꯣꯏꯒꯤ ꯃꯅꯤꯄꯨꯔꯒꯤ ꯖꯤꯔꯤꯕꯥꯝ ꯂꯝꯕꯤꯁꯦ, ꯃꯁꯤꯗ ꯑꯩꯈꯣꯏꯅ ꯔꯨꯠ ꯌꯥꯗꯕ ꯃꯇꯝꯗ ꯑꯩꯈꯣꯏ ꯗ꯭ꯔꯥꯏꯚꯔꯁꯤꯡꯁꯦ ꯌꯥꯝ ꯇꯣꯏꯅ ꯆꯠꯂꯦ ꯖꯤꯔꯤꯕꯥꯝ ꯂꯝꯕꯤꯁꯤꯗꯀꯣ꯫ ꯃꯦꯛꯁꯤꯃꯝ ꯍꯧꯖꯤꯛ ꯆꯠꯂꯤꯁꯤꯗꯤ ꯀꯩꯅꯣꯗꯒꯤ ꯆꯠꯂꯦ ꯍꯥꯏꯇꯥꯔꯦ, ꯑꯩꯈꯣꯏꯒꯤ ꯖꯤꯔꯤꯕꯥꯝ ꯂꯝꯕꯤꯗꯤ ꯉꯥꯛꯇ ꯑꯌꯥꯝꯕ ꯆꯠꯂꯤꯅꯦꯕꯀꯣ꯫ ꯀꯩꯅꯣꯗꯤ ꯑꯩꯈꯣꯏꯒꯤ ꯀꯩꯅꯣꯒꯤ ꯍꯥꯏꯋꯦꯁꯦ ꯌꯥꯗꯦ ꯍꯧꯖꯤꯛ꯫ ꯀꯩꯅꯣ, ꯗꯤꯃꯥꯄꯨꯔ ꯂꯝꯕꯤꯁꯤꯗ ꯂꯝꯕꯤꯁꯤ ꯌꯥꯗꯕꯅꯤꯅ 12 ꯇꯟꯗꯒꯤ ꯍꯦꯟꯅ ꯄꯨꯔꯛꯇꯦꯕ꯫ ꯍꯧꯖꯤꯛ ꯃꯅꯤꯄꯨꯔꯒꯤ ꯃꯤꯌꯥꯝꯅ ꯆꯥꯔꯤꯕ ꯆꯤꯟꯖꯥꯛꯁꯦ ꯗꯤꯃꯥꯄꯨꯔ ꯂꯝꯕꯤꯗꯒꯤ ꯂꯥꯛꯄ ꯃꯇꯝꯗꯀꯣ, ꯂꯨꯄꯥ 4.5 ꯚꯔꯥ ꯍꯦꯟꯅ ꯆꯥꯔꯤꯅꯦꯕ꯫ ꯑꯦꯅꯤ ꯄꯣꯠꯇ, ꯅꯪ ꯑꯂꯨ ꯑꯣꯏꯒꯦꯔꯥ, ꯇꯤꯜꯍꯧ ꯑꯣꯏꯒꯦꯔꯥ, ꯊꯥꯎ ꯑꯣꯏꯒꯦꯔꯥ, ꯀꯩ ꯃꯔꯝꯒꯤꯅꯣ ꯍꯥꯏꯔꯀꯥꯟꯗ, ꯀꯩꯅꯣꯒꯤ ꯑꯩꯈꯣꯏꯒꯤ ꯗꯤꯃꯥꯄꯨꯔ ꯂꯝꯕꯤꯁꯦ ꯌꯥꯗꯕꯅꯤꯅ ꯖꯤꯔꯤ ꯂꯝꯕꯤꯗꯩ ꯄꯨꯔꯛꯄ ꯇꯥꯔꯒꯁꯨ ꯃꯅꯤꯄꯨꯔꯗ ꯂꯩꯔꯤꯕ ꯇ꯭ꯔꯦꯗꯔꯁꯤꯡꯁꯤꯅ ꯗꯤꯃꯥꯄꯨꯔ ꯂꯝꯕꯤꯒꯤ ꯔꯦꯠꯇ ꯄꯩꯁꯥꯁꯦ ꯄꯥꯔꯒ ꯉꯁꯥꯏꯒꯤ ꯄꯣꯠꯁꯦ ꯌꯣꯜꯂꯦ ꯍꯥꯏꯕ꯫ ꯁꯤꯃ ꯅꯝꯕꯔ 1 ꯂꯩꯔꯦꯀꯣ꯫ ꯅꯝꯕꯔ 2ꯗ ꯀꯩꯅꯣ ꯍꯥꯏꯀꯥꯟꯗ ꯑꯩꯈꯣꯏ ꯍꯧꯖꯤꯛꯀꯤ ꯖꯤꯔꯤꯗꯒꯤꯅ ꯏꯝꯐꯥꯜ ꯐꯥꯎꯒꯤ ꯔꯨꯠꯁꯦ, ꯃꯁꯤ ꯏꯂꯤꯒꯦꯜ ꯇꯦꯛꯁ ꯀꯂꯦꯛꯁꯟꯒꯤ ꯍꯦꯚꯦꯟ ꯄꯨꯔꯥ ꯑꯣꯜꯂꯕꯅꯦꯕ ꯁꯦ꯫ ꯑꯩꯈꯣꯏꯅ ꯃꯁꯤ ꯑꯍꯥꯟꯕ ꯀꯩꯅꯣꯁꯦ, ꯇ꯭ꯔꯦꯟꯒꯤ ꯀꯩꯅꯣꯁꯦ ꯄꯨꯔꯛꯄ ꯃꯇꯝꯗ ꯃꯁꯤꯒꯤ ꯇꯦꯛꯁꯁꯦ ꯌꯥꯝ ꯌꯥꯝꯃꯝꯗꯦꯕ꯫ ꯈꯔ ꯈꯔ ꯑꯗꯨꯝ ꯃꯌꯥꯝꯒꯤ ꯇꯧꯅꯕ ꯃꯑꯣꯡꯗ ꯄꯤꯔꯒꯀꯣ, ꯖꯤꯔꯤꯕꯥꯝꯒꯤ ꯇꯪꯈꯥꯏꯅꯤ ꯀꯥꯏꯅ ꯄꯤꯔꯒ ꯂꯥꯛꯄ ꯌꯥꯔꯝꯃꯦꯕ꯫ ꯍꯧꯖꯤꯛꯇꯤ ꯀꯃꯥꯏꯅ ꯇꯧꯒꯦꯗ, ꯃꯥꯔꯀꯦꯠ ꯀꯝꯄꯤꯇꯤꯇꯤꯞꯅꯦꯁꯁꯦ ꯍꯦꯟꯒꯠꯂꯛꯄꯅꯤꯅ ꯈꯣꯡꯁꯥꯡꯗꯒꯤ ꯑꯣꯄꯔꯦꯠ ꯇꯧꯅꯤꯡꯕ ꯃꯤꯁꯤꯡꯁꯤꯅ ꯗꯤꯃꯥꯄꯨꯔꯒꯤ ꯂꯝꯕꯤꯗ ꯍꯧꯖꯤꯛ ꯂꯩꯔꯤꯕ, ꯂꯥꯛꯏꯕ ꯄꯣꯠꯁꯦ, ꯁꯤꯒꯤ ꯃꯣꯏꯒꯤ ꯉꯁꯥꯏꯒꯤ ꯃꯃꯟꯗꯣ ꯍꯦꯟꯒꯠꯄ ꯌꯥꯕꯅꯤꯅ ꯃꯤꯅ ꯄꯤꯌꯨ ꯍꯥꯏꯕꯗ ꯁꯨꯝ ꯄꯤꯊꯣꯛꯑꯝꯃ ꯄꯤꯊꯣꯛꯑꯝꯃ ꯂꯥꯛꯄ ꯃꯤꯁꯨ ꯃꯌꯥꯝ ꯌꯥꯎꯋꯦꯕ꯫ ꯃꯁꯤ ꯒꯚꯔꯟꯃꯦꯟꯠꯅ ꯇꯦꯛꯁ ꯀꯂꯦꯛꯁꯟ, ꯏꯂꯤꯒꯦꯜ ꯇꯦꯛꯁ ꯀꯂꯦꯛꯁꯟꯁꯤꯡꯁꯦ ꯃꯈꯣꯏꯅ ꯀꯟꯇ꯭ꯔꯣꯜ ꯇꯧꯕ ꯉꯝꯗꯕ ꯈꯛꯇꯒꯤ ꯄ꯭ꯔꯣꯕ꯭ꯂꯦꯝ ꯅꯠꯇꯦꯕ꯫ ꯕꯤꯖꯤꯅꯦꯁ ꯀꯝꯄꯤꯇꯤꯇꯤꯞꯅꯦꯁꯇꯀꯣ, ꯃꯥꯔꯀꯦꯠꯁꯤꯗ ꯗꯤꯃꯥꯄꯨꯔ ꯂꯝꯕꯤ ꯌꯥꯗꯕꯅꯤꯅ ꯄꯣꯠꯁꯤ ꯌꯣꯟꯅꯤꯡꯕ ꯃꯑꯣꯡꯗ ꯌꯣꯟꯕ ꯌꯥꯕꯒꯤ, ꯌꯣꯟꯅꯤꯡꯕ ꯃꯑꯣꯡꯗ ꯌꯣꯟꯕ ꯃꯤꯁꯦ ꯃꯅꯤꯄꯨꯔꯁꯤꯗ ꯃꯌꯥꯝ ꯌꯥꯎꯔꯦ꯫ ꯍꯧꯖꯤꯛ ꯌꯣꯠ, ꯁꯤꯃꯦꯟ ꯀꯣ, ꯑꯗꯒꯤ ꯊꯥꯎ ꯀꯣ, ꯆꯦꯡ, ꯁꯤ ꯃꯌꯥꯝꯁꯦ ꯂꯣꯏꯅꯃꯛ ꯍꯧꯖꯤꯛ ꯃꯅꯤꯄꯨꯔꯗ ꯆꯥꯔꯤꯁꯦ ꯂꯨꯄꯥ 4 ꯍꯦꯟꯅ ꯑꯩꯈꯣꯏ ꯆꯥꯔꯤꯁꯦ ꯏꯟꯐ꯭ꯂꯦꯁꯟ ꯄ꯭ꯂꯁ ꯂꯨꯄꯥ 4 ꯍꯦꯟꯅ ꯂꯣꯏ ꯆꯥꯔꯤꯅꯦꯕ꯫ ꯃꯔꯝꯗꯤ ꯑꯁꯣꯝꯗꯩ ꯂꯥꯛꯇꯥꯔꯁꯨ ꯁꯣꯝ ꯂꯝꯕꯤꯗꯣ ꯌꯥꯗ꯭ꯔꯤ ꯐꯥꯎꯗꯤ ꯂꯝꯕꯤ ꯌꯥꯗꯕꯩꯅꯦ ꯍꯥꯏꯔꯒ ꯃꯃꯜꯁꯦ ꯑꯗꯨꯝ ꯀꯥꯍꯟꯕ ꯉꯝꯕꯅꯤꯅꯀꯣ꯫ ꯑꯗꯨꯅ ꯍꯧꯖꯤꯛ ꯑꯗꯨꯒꯤ ꯁ꯭ꯇꯦꯖ ꯑꯃ ꯂꯩ꯫ ꯑꯗꯨꯒ ꯁꯦꯀꯦꯟꯂꯤ ꯀꯩꯅꯣ ꯍꯥꯏꯀꯥꯟꯗ, ꯌꯥꯝꯅ ꯕꯨꯝ ꯇꯧꯔꯛꯑꯕ, ꯌꯥꯝ ꯐꯖꯅ ꯕꯨꯝ ꯇꯧꯔꯛꯑꯕ ꯑꯗꯨꯒꯨꯝꯕ ꯏꯀꯣꯅꯣꯃꯤꯀꯦꯂꯤ ꯌꯥꯝꯅ ꯚꯥꯏꯑꯦꯕꯜ ꯑꯣꯏꯔꯕ ꯑꯦꯟꯚꯥꯏꯔꯟꯃꯦꯟ ꯑꯃ, ꯁꯦ ꯈꯣꯡꯁꯥꯡ ꯖꯤꯔꯤꯕꯥꯝ ꯑꯅꯤꯁꯦ ꯌꯥꯝꯅ ꯍꯧꯖꯤꯛ ꯃꯅꯤꯄꯨꯔꯒꯤ ꯂꯥꯏꯐ ꯂꯥꯏꯟ ꯑꯣꯏꯅ ꯌꯥꯝꯅ ꯃꯔꯨ ꯑꯣꯏꯕ ꯑꯦꯟꯚꯥꯏꯔꯟꯃꯦꯟ ꯑꯣꯏꯔꯤꯅꯦꯕꯀꯣ, ꯖꯒꯥ ꯑꯣꯏꯔꯤꯅꯦ꯫ ꯁꯤꯒꯤ ꯖꯒꯥꯁꯤꯗ ꯉꯁꯥꯏꯒꯤ ꯃꯥꯒꯤ ꯂꯩꯔꯤꯕ DC, SP, ꯑꯗꯒꯤ ꯄꯨꯂꯤꯁꯀꯤ OC, then ꯑꯥꯔꯃꯤꯒꯤ ꯇ꯭ꯔꯨꯞꯁꯤꯡ, then ꯑꯗꯨꯗ ꯂꯩꯔꯤꯕ IB, ꯏꯟꯇꯦꯂꯤꯖꯦꯟꯁꯁꯤꯡꯁꯦ ꯃꯈꯣꯏꯒꯤ ꯔꯣꯜ ꯌꯥꯝ ꯆꯥꯎꯋꯦꯕ꯫ ꯑꯗꯨꯒꯤ ꯃꯊꯛꯇ ꯑꯃꯨꯛꯀ ꯂꯣꯀꯦꯜ ꯄꯕ꯭ꯂꯤꯛꯀꯤꯁꯨ ꯑꯃꯨꯛꯀ ꯔꯣꯜ ꯆꯥꯎꯋꯦꯕꯀꯣ꯫ ꯁꯦ ꯂꯣꯀꯦꯜ ꯄꯕ꯭ꯂꯤꯛꯀꯤ ꯔꯣꯜꯁꯦ ꯀꯌꯥꯝ ꯊꯤꯅ ꯆꯥꯎꯒꯦ ꯍꯥꯏ ꯀꯥꯟꯗ, ꯃꯈꯣꯏꯅ ꯑꯥꯗ ꯁꯦ, ꯐꯣꯔ ꯑꯦꯛꯖꯥꯝꯄꯜ, ꯖꯤꯔꯤꯕꯥꯝꯗ ꯆꯠꯂꯒ ꯂꯩꯔꯤꯕ ꯇ꯭ꯔꯛꯁꯤꯡ, ꯈꯣꯡꯁꯥꯡꯗ ꯆꯠꯂꯒ ꯂꯩꯔꯤꯕ ꯇ꯭ꯔꯛꯁꯤꯡꯁꯦ, ꯃꯈꯣꯏꯅ ꯅꯨꯃꯤꯠ 4-5ꯅꯤ ꯐꯥꯏꯕ ꯃꯇꯝꯗ ꯂꯣꯀꯦꯜ ꯃꯤꯅ ꯑꯗꯨꯝ ꯄꯥꯎꯁꯦ ꯐꯣꯟ ꯇꯧꯔꯒ ꯑꯗꯨꯝ, "ꯑꯦ, ꯉꯁꯤ ꯇ꯭ꯔꯛ 10 ꯂꯩꯍꯧꯕꯅꯦ, 30 ꯂꯩꯍꯧꯕꯅꯦ" ꯍꯥꯏꯕ ꯉꯝꯕꯒꯤ ꯑꯗꯨꯒꯨꯝꯕ ꯀꯦꯄꯥꯁꯤꯇꯤꯁꯦ ꯂꯩꯌꯦꯕ꯫ ꯑꯗꯣ ꯂꯣꯀꯦꯜ ꯑꯦꯟꯚꯥꯏꯔꯟꯃꯦꯟꯁꯤꯅ, ꯂꯣꯀꯦꯜ ꯃꯤꯑꯣꯏꯁꯤꯡꯁꯤꯅ ꯑꯩꯈꯣꯏꯒꯤ ꯃꯅꯤꯄꯨꯔ ꯍꯣꯜ ꯑꯦꯟ ꯁꯣꯜꯒꯤ ꯌꯦꯡꯗꯕꯤꯗ, ꯃꯈꯣꯏꯅ ꯃꯣꯏꯒꯤ ꯄꯩꯁꯥꯒꯤ ꯀꯂꯦꯛꯁꯟ ꯇꯧꯕꯒꯤ, ꯑꯗꯨꯒ ꯉꯁꯥꯏꯒꯤ ꯀꯩ ꯍꯥꯏꯇꯥꯔꯦꯀꯣ, ꯃꯣꯏꯒꯤ ꯀꯝꯃꯨꯅꯤꯇꯤ ꯕꯦꯁꯇ ꯂꯩꯔꯛꯄ ꯑꯗꯨꯒꯨꯝꯕ ꯀꯩꯅꯣ ꯈꯨꯠꯂꯥꯏ ꯄꯥꯏꯕꯁꯤꯡ, ꯅꯠꯇ꯭ꯔꯒ ꯉꯁꯥꯏꯒꯤ ꯂꯩꯀꯥꯏꯒꯤ ꯃꯤꯡꯗ, ꯅꯠꯇ꯭ꯔꯒ ꯑꯦꯁꯣꯁꯤꯌꯦꯁꯟ ꯑꯃ ꯁꯦꯝꯃꯒ ꯄꯩꯁꯥ ꯀꯂꯦꯛꯁꯟ ꯇꯧꯕꯒꯤ ꯃꯑꯣꯡꯁꯦ ꯁꯨꯝ ꯂꯥꯛꯄ ꯇꯥꯔꯒꯗꯤ, ꯃꯗꯨ ꯂꯥꯛꯄ ꯇꯥꯔꯒꯗꯤ ꯍꯌꯦꯡ ꯃꯗꯨꯒꯤ ꯀꯣꯟꯁꯤꯀ꯭ꯋꯦꯟꯁꯇꯣ ꯏꯝꯐꯥꯜ ꯌꯧꯔꯒꯁꯨ ꯁꯨꯝ ꯐꯦꯁ ꯇꯧꯒꯅꯦꯕ꯫ ꯃꯣꯏꯅ ꯇꯧꯈꯤꯕꯗꯣ ꯑꯩꯈꯣꯏ ꯁꯣꯝꯗꯩꯁꯨ ꯁꯨꯝ ꯇꯧꯒꯦ ꯍꯥꯏꯔꯛꯀꯅꯦꯕ꯫ ꯑꯗ ꯃꯁꯤꯒꯤ ꯄꯩꯁꯥ ꯀꯂꯦꯛꯁꯟ, ꯏꯂꯤꯒꯦꯜ ꯇꯦꯛꯁ ꯀꯂꯦꯛꯁꯟꯒꯤ ꯄ꯭ꯔꯣꯕ꯭ꯂꯦꯝꯁꯦ ꯃꯁꯤ ꯀꯣꯛꯍꯟꯒꯦ ꯍꯥꯏ ꯇꯥꯔꯗꯤ, ꯂꯣꯀꯦꯜ ꯀ꯭ꯂꯕꯁꯤꯡꯒꯤ ꯉꯁꯥꯏꯒꯤ ꯁꯣꯁꯦꯜ ꯏꯟꯚꯣꯜꯚꯃꯦꯟꯁꯦ ꯌꯥꯝ ꯆꯥꯎꯅ ꯗꯔꯀꯥꯔ ꯑꯣꯏ꯫ ꯃꯈꯣꯏꯅ ꯊꯤꯡꯕ ꯉꯝꯃꯦ, ꯂꯩꯀꯥꯏꯅ ꯊꯤꯡꯕ ꯉꯝꯃꯤ, ꯍꯦꯟꯅ ꯇꯧꯕ ꯌꯥꯔꯣꯏ, ꯑꯗꯨ ꯇꯧꯕ ꯌꯥꯔꯣꯏ, ꯃꯁꯤ ꯇꯨꯡꯒꯤ ꯐ꯭ꯌꯨꯆꯔꯒꯤꯅꯤ, ꯑꯗꯒꯤ ꯃꯅꯤꯄꯨꯔꯒꯤ ꯐ꯭ꯌꯨꯆꯔꯒꯤꯅꯤ, ꯑꯩꯈꯣꯏ ꯁꯤ ꯒꯥꯔꯤꯁꯤꯡꯁꯦ ꯂꯥꯛꯑꯀꯥꯟꯗ ꯑꯩꯈꯣꯏꯁꯨ ꯆꯥꯎꯈꯠꯂꯛꯀꯗꯣꯏꯅꯤ, ꯃꯣꯏ ꯂꯥꯛꯄ ꯍꯥꯏꯁꯦ ꯕꯤꯖꯤꯅꯦꯁ ꯂꯥꯛꯏꯅꯤ ꯀꯥꯏꯅ ꯈꯟꯕ ꯉꯝꯕꯒꯤ ꯀꯦꯄꯥꯁꯤꯇꯤ ꯑꯃ ꯂꯩꯌꯦꯕꯀꯣ꯫ ꯑꯗꯨꯒ ꯁꯤꯃ ꯂꯩꯔꯦ꯫ Then ꯁꯦꯀꯦꯟꯂꯤ, ꯄꯨꯂꯤꯁꯀꯤ ꯃꯇꯥꯡꯁꯤ ꯌꯧꯔꯀꯥꯟꯗꯗꯤ ꯃꯁꯦ ꯁꯥꯎꯗꯤ ꯁꯥꯎꯅꯤꯡꯒꯗ꯭ꯔꯀꯣ, ꯑꯩꯅ ꯍꯥꯏꯗꯣꯏꯁꯦꯀꯣ꯫ ꯑꯗꯣ ꯁꯥꯎꯅꯤꯡ ꯇꯥꯔꯁꯨ ꯃꯁꯦ ꯍꯥꯏꯕꯒꯤ ꯗꯔꯀꯥꯔ ꯂꯥꯛꯄꯩꯅꯤꯀꯣ ꯑꯩ ꯍꯥꯏꯔꯛꯏꯁꯦ꯫ ꯀꯩꯊꯦꯜꯃꯥꯟꯕꯤꯒꯤ ꯁꯤꯗ ꯂꯩꯔꯤꯕ ꯑꯥꯎꯠꯄꯣꯁꯁꯦ, ꯃꯁꯤꯅ ꯏꯚꯟ ꯂꯦꯕꯔ ꯆꯠꯄꯗ ꯐꯥꯎꯗ ꯃꯤ ꯑꯃꯃꯝꯗꯒꯤ ꯂꯨꯄꯥ 100 100ꯒ ꯂꯧꯍꯧꯕ ꯃꯇꯥꯡ ꯌꯥꯎꯔꯛꯑꯦꯕ꯫ ꯀꯩꯊꯦꯜꯃꯥꯟꯕꯤ ꯑꯥꯎꯠꯄꯣꯁꯁꯤꯅ꯫ ꯃꯁꯤ ꯑꯩꯈꯣꯏꯗꯤ ꯗꯥꯏꯔꯦꯛ ꯇꯧꯔꯕꯅꯦ, ꯑꯩꯈꯣꯏꯒꯤ ꯈꯨꯠꯅ, ꯑꯩꯈꯣꯏꯅ ꯗꯥꯏꯔꯦꯛ ꯊꯦꯡꯅꯔꯕꯅꯦꯕ ꯁꯦ꯫ ꯃꯥꯒꯤ ꯑꯦꯟꯇ꯭ꯔꯤꯁꯦ ꯂꯨꯄꯥ 10 ꯑꯃ 20 ꯑꯃ ꯑꯦꯟꯇ꯭ꯔꯤ ꯇꯧꯕ ꯅꯠꯇꯦꯕ ꯇꯧꯅꯔꯤꯁꯦꯀꯣ, ꯑꯥꯎꯠꯄꯣꯁꯁꯤꯡꯁꯦ ꯇꯧꯔꯤꯁꯦ꯫ ꯁꯦꯛꯃꯥꯏꯁꯨ ꯇꯧꯔꯝꯒꯅꯦꯕ ꯁꯦꯀꯣ꯫ ꯑꯗꯣ ꯃꯁꯤꯒꯨꯝꯕ ꯅꯦꯆꯔꯁꯤ ꯑꯩꯈꯣꯏꯒꯤ ꯏꯔꯩꯆꯥꯁꯤꯡꯒꯤ ꯉꯁꯥꯏꯒꯤ ꯀꯩꯅꯣ ꯀꯩ ꯍꯥꯏꯇꯥꯔꯦꯀꯣ, ꯌꯦꯡꯉꯒ ꯍꯥꯏꯇꯥꯔꯦ, ꯈꯤꯇꯪ ꯊꯥꯗꯣꯛꯍꯟꯅꯤꯡꯕꯒꯤ ꯋꯥꯈꯜ ꯂꯩꯌꯦꯕ ꯁꯤꯗꯀꯣ꯫ ꯊꯥꯗꯣꯛꯍꯟꯅꯤꯡꯕꯒꯤ ꯋꯥꯈꯜ ꯂꯩ ꯍꯥꯏꯕꯗꯤ, ꯌꯦꯡꯉꯣ, ꯑꯩꯈꯣꯏ ꯂꯥꯟ ꯃꯅꯨꯡꯗ ꯃꯌꯥꯝ ꯃꯇꯦꯡ ꯄꯥꯡꯅꯕꯗ ꯗꯃꯥꯝ ꯄꯥꯡꯉꯦ, ꯃꯤꯌꯥꯝꯅ ꯈꯥꯏꯕ ꯌꯥꯕ ꯈꯥꯏꯔꯦ, ꯇꯧꯕ ꯌꯥꯕ ꯇꯧꯔꯦ꯫ ꯄꯨꯂꯤꯁꯀꯤꯁꯨ ꯑꯗꯨꯝ ꯄꯥꯡꯕ ꯌꯥꯕ ꯖꯒꯥ ꯖꯒꯥ ꯈꯨꯗꯤꯡꯒꯤ ꯑꯗꯨꯝ ꯄꯥꯡꯒꯅꯤ꯫ ꯍꯧꯖꯤꯛ ꯃꯌꯥꯝ ꯋꯥꯅꯔꯤꯉꯩꯁꯤꯗꯀꯣ, ꯑꯩꯈꯣꯏꯒꯤ ꯉꯁꯥꯏꯒꯤ ꯁꯦ ꯅꯨꯡꯕꯥꯗꯒꯁꯦ ꯍꯦꯛꯇ ꯂꯦꯕꯔ ꯀꯥꯔꯗ ꯌꯥꯎꯕ꯭ꯔꯥ ꯈꯣꯠꯄ꯭ꯔꯥ ꯀꯥꯏꯅ ꯃꯊꯧꯁꯨ ꯅꯠꯇꯕꯗ, ꯉꯁꯥꯏꯒꯤꯀꯣ, ꯊꯕꯛ ꯃꯊꯧꯁꯨ ꯅꯠꯇꯕꯗ ꯖꯤꯔꯤꯕꯥꯝꯗ ILP ꯄꯥꯏꯔꯒ ꯆꯪꯉꯛꯄ ꯌꯥꯕ ꯄꯣꯠꯇꯣ, ꯑꯗꯩ ꯍꯧꯖꯤꯛ ꯃꯅꯤꯄꯨꯔꯗ ꯑꯣꯄꯔꯦꯠ ꯇꯧꯔꯤꯕ ꯂꯦꯕꯔꯁꯤꯡꯁꯦ ꯀꯩꯅꯣꯒꯤ ꯂꯦꯕꯔ ꯌꯨꯅꯤꯌꯟꯒꯤ ꯅꯠꯇ꯭ꯔꯒ ꯉꯁꯥꯏꯒꯤ ꯑꯩꯈꯣꯏꯒꯤ ꯇ꯭ꯔꯦꯗ ꯌꯨꯅꯤꯌꯟꯒ ꯔꯦꯖꯤꯁꯇꯥꯔ ꯇꯧꯔꯒ ꯇꯧꯕ ꯑꯃꯐꯥꯎꯁꯨ ꯌꯥꯎꯔꯝꯃꯣꯏ, ꯂꯦꯕꯔ ꯀꯣꯟꯇ꯭ꯔꯦꯛꯇꯔꯅ ꯇꯧꯕ ꯑꯃꯐꯥꯎꯁꯨ ꯌꯥꯎꯗꯦ꯫ ꯏꯐ ꯂꯦꯕꯔ ꯀꯣꯟꯇ꯭ꯔꯦꯛꯇꯔ ꯑꯃꯅ ꯃꯥꯒꯤ ꯃꯃꯤꯡꯗ ꯂꯦꯕꯔꯁꯤ, ꯃꯥꯅ ꯂꯦꯕꯔ ꯃꯌꯥꯝꯁꯤ ꯃꯄꯥꯟꯗꯩ ꯄꯨꯁꯜꯂꯛꯑꯀꯥꯟꯗ ꯃꯗꯨꯒꯤ ꯑꯣꯏꯕ ꯔꯦꯖꯤꯁꯇꯥꯔ ꯂꯩꯒꯗꯕꯅꯤ, ꯑꯗꯨꯁꯨ ꯐꯖꯅ ꯂꯩꯕꯁꯨ ꯅꯠꯇꯦ꯫ ꯃꯅꯤꯄꯨꯔꯒꯤ ꯁꯤꯁꯇꯦꯃꯦꯇꯤꯀꯂꯤ ꯃꯅꯨꯡꯗ ꯍꯣꯕ ꯃꯌꯥꯝ ꯑꯃ ꯂꯩꯔꯤꯑꯕꯀꯣ꯫ ꯑꯗꯨꯅ ꯉꯁꯥꯏꯒꯤ ꯁꯤꯒꯤ ꯑꯍꯣꯕ ꯃꯌꯥꯝꯁꯤꯗ ꯖꯒꯥ ꯈꯨꯗꯤꯡꯒꯤ, ꯄꯣꯁ ꯈꯨꯗꯤꯡꯒꯤ, ꯃꯤ ꯈꯨꯗꯤꯡꯒꯤ, ꯁꯣꯁꯥꯏꯇꯤ ꯈꯨꯗꯤꯡꯒꯤ ꯄꯩꯁꯥ ꯄꯤꯌꯨ ꯍꯥꯏꯇꯥꯔꯒꯗꯤ, ꯃꯗꯨꯗꯤ ꯃꯅꯤꯄꯨꯔ ꯄ꯭ꯔꯖꯥꯗ ꯄꯤꯔꯤꯕ ꯆꯩꯊꯦꯡꯁꯦ, ꯑꯩ ꯉꯁꯥꯏ ꯍꯥꯏꯖꯕ ꯂꯨꯄꯥ 4.5ꯒꯤ ꯆꯩꯊꯦꯡꯁꯦ, ꯁꯤ ꯑꯩꯈꯣꯏ ꯌꯥꯝ ꯀꯨꯏꯅ ꯐꯪꯈꯤꯅꯦꯕ꯫ ꯁꯤꯗ ꯌꯥꯝ ꯁꯤꯟꯁꯤꯌꯔ ꯑꯣꯏꯅ ꯈꯔ ꯊꯥꯗꯣꯔꯛꯄ ꯑꯃ ꯆꯪꯉꯦꯕꯀꯣ, ꯃꯅꯨꯡꯗꯒꯤ ꯄ꯭ꯔꯖꯥ, ꯁꯣꯁꯦꯜ ꯁꯣꯁꯥꯏꯇꯤꯁꯤꯡꯅꯁꯨ, ꯁꯣꯁꯥꯏꯇꯤꯗꯒꯤ ꯈꯔ ꯊꯥꯗꯣꯔꯛꯄ, ꯑꯁꯤ ꯏꯔꯝꯗꯝꯒꯤꯅꯤ ꯇꯧꯔꯤꯁꯦ, ꯃꯣꯏ ꯂꯥꯛꯑꯒ ꯑꯩꯈꯣꯏ ꯆꯥꯎꯈꯠꯇꯣꯏꯅꯦꯅ ꯈꯟꯕ, ꯑꯗꯒꯤ ꯂꯥꯂꯣꯡꯂꯨꯞꯁꯤꯡꯁꯤꯅꯁꯨ ꯃꯅꯤꯄꯨꯔꯒꯤ ꯄꯣꯖꯤꯁꯟ ꯂꯩꯔꯤꯁꯤꯗ ꯈꯔ ꯑꯩꯈꯣꯏꯒꯤ NSCN-IM ꯑꯣꯏꯒꯦꯔꯥ ꯑꯃ ꯑꯣꯏꯒꯦꯔꯥ ꯈꯔ ꯌꯥꯝ ꯋꯥꯅꯔꯕꯅꯤꯅ ꯑꯩꯈꯣꯏꯁꯦ ꯃꯤꯌꯥꯝꯁꯦ ꯋꯥꯗꯅꯕ ꯁꯤꯐꯥꯎ ꯇꯧꯒꯦꯅ ꯈꯟꯕ ꯀꯣ꯫ ꯑꯗꯒꯤ ꯉꯁꯥꯏꯒꯤ ꯄꯨꯂꯤꯁꯀꯤ ꯁꯥꯏꯠꯇꯒꯤꯁꯨ ꯃꯈꯣꯏꯅ ꯃꯈꯣꯏꯒꯤ ꯂꯧꯕ ꯌꯥꯕ ꯖꯒꯥ ꯅꯠꯇꯕꯗ ꯆꯪꯁꯤꯜꯂꯒ ꯕꯥꯏ ꯐꯣꯔꯁ ꯇꯧꯔꯒ ꯄꯩꯁꯥ ꯂꯧꯕꯒꯤ ꯀꯜꯆꯔꯁꯦ ꯈꯔ ꯊꯥꯗꯣꯛꯄ ꯐꯩꯌꯦꯕ꯫ ꯁꯤ ꯊꯥꯗꯣꯛꯇ꯭ꯔꯒ ꯇꯥꯔꯒꯗꯤ ꯉꯁꯥꯏꯒꯤ, ꯍꯣꯏ, ꯑꯩꯅ ꯉꯥꯡꯉꯤꯁꯤꯕꯨꯗꯤ ꯁꯥꯎꯅꯤꯡꯉꯝꯕ ꯌꯥꯏꯀꯣ꯫ "ꯃꯁꯤ ꯅꯨꯄꯥꯁꯦ ꯌꯥꯝ ꯉꯥꯡꯉꯦ, ꯃꯥꯒꯤꯗꯣ ꯂꯥꯛꯈꯤꯁꯅꯨ, ꯍꯌꯦꯡ ꯈꯪꯅꯤ" ꯀꯥꯏꯅ ꯈꯜꯂꯝꯕꯗꯤ ꯌꯥꯏꯀꯣ꯫ ꯑꯗꯨꯕꯨ ꯑꯗꯨ ꯈꯜꯂꯒꯁꯨ ꯍꯥꯏꯗ ꯌꯥꯗꯕ ꯑꯩ ꯍꯥꯏꯔꯛꯏꯅꯦꯕ꯫ ꯃꯔꯝꯗꯤ ꯑꯣꯚꯔ ꯑꯣꯏꯔꯦꯕ ꯌꯥꯝꯅꯀꯣ꯫ ꯑꯣꯚꯔ ꯑꯣꯏꯔꯦ꯫ ꯃꯤ 10 ꯆꯠꯈꯤꯕ ꯀꯥꯟꯗ 1000 ꯂꯧꯍꯧ ꯇꯥꯔꯦ꯫ ꯃꯤꯒꯤ ꯄꯨꯂꯤꯁꯇ ꯀꯩꯅꯣꯗ ꯒꯦꯠꯇ ꯑꯦꯟꯇ꯭ꯔꯤ ꯇꯧꯅꯩꯁꯦ ꯂꯨꯄꯥ 10, 20, 30ꯅ ꯇꯧꯅꯕ ꯑꯦꯟꯇ꯭ꯔꯤꯗꯣ, ꯃꯁꯤ ꯌꯥꯝ ꯑꯣꯄꯟꯅꯦ꯫ ꯂꯨꯄꯥ 50, 100ꯅ ꯇꯧꯕ ꯌꯥꯕ ꯑꯦꯟꯇ꯭ꯔꯤꯗꯣ 1000 ꯂꯧꯍꯧ ꯇꯥꯔꯒꯗꯤ ꯃꯗꯨꯒꯤ ꯂꯦꯕꯔꯗꯨꯅ ꯑꯃꯨꯛ ꯄ꯭ꯔꯖꯥꯗꯒꯤ ꯇꯛꯈꯠꯂꯛꯄꯗ ꯃꯣꯏꯅ ꯑꯃꯨꯛ ꯂꯧꯈꯠꯂꯛꯄ ꯃꯇꯝꯗ ꯑꯗꯣꯝ ꯑꯗꯣꯝꯅ ꯂꯧꯕꯤꯔꯤꯕ ꯄꯩꯁꯥꯗꯣ ꯑꯗꯨꯒꯤ ꯃꯍꯨꯠꯇꯣ ꯆꯦꯡ ꯂꯩꯕꯗ, ꯆꯥꯛ ꯂꯩꯕꯗ, ꯍꯋꯥꯏ ꯂꯩꯕꯗ, ꯆꯅꯝ ꯂꯩꯕꯗ ꯂꯣꯏ ꯌꯥꯎꯈꯤꯅꯤ ꯍꯥꯏꯁꯦ ꯃꯁꯤ ꯈꯪꯕꯤꯕ ꯑꯃ ꯆꯪꯉꯦ ꯍꯥꯏꯕꯅꯤꯗ꯫